ꯀꯨꯟꯊꯪꯄꯥꯔ ꯍꯥꯏꯕꯗꯣ ꯀꯔꯝꯕ ꯂꯩꯅꯣꯕ? ꯃꯩꯇꯩꯂꯣꯟꯗꯅ ꯀꯃꯥꯏ ꯀꯧꯅꯒꯦ? ꯃꯩꯇꯩꯂꯣꯟꯗꯗꯤ ꯈꯣꯡꯒꯝ ꯃꯦꯂꯩ꯫ ꯈꯣꯡꯒꯝ ꯃꯦꯂꯩ꯫ ꯂꯣꯏꯔꯒ꯫ ꯀꯟꯅ ꯔꯤꯡꯒꯁꯣ꯫ ꯋꯥꯟ, ꯇꯨ, ꯊ꯭ꯔꯤ, ꯂꯣꯏꯔꯒ꯫ ꯍꯥ? ꯂꯣꯏꯔꯒ, ꯂꯣꯏꯔꯒ꯫ ꯉꯁꯤ ꯆꯥꯛ ꯆꯥꯕꯁꯤ ꯀꯔꯤ ꯄ꯭ꯔꯣꯒ꯭ꯔꯥꯝꯅꯣ? ꯀꯨꯟꯊꯪ ꯄꯥꯔ, ꯑꯩꯈꯣꯏ ꯋꯨꯃꯦꯟ ꯁꯣꯁꯥꯏꯇꯤꯒꯤ ꯀꯨꯟꯊꯪ ꯄꯥꯔꯒꯤ ꯒ꯭ꯔꯨꯞꯅꯤ꯫ ꯑꯗꯣ ꯆꯥꯛ ꯆꯥꯔꯤꯁꯤꯅ ꯀꯃꯥꯏꯅ ꯇꯧꯔꯒ ꯆꯥꯔꯤꯅꯣ? ꯈꯥꯏꯔ ꯆꯥꯔꯤꯔꯥ ꯅꯠꯇ꯭ꯔꯒ ꯀꯃꯥꯏꯅ ꯇꯧꯔꯤꯅꯣ? ꯄ꯭ꯔꯥꯏꯖ ꯐꯪꯕꯒꯤ ꯑꯩꯈꯣꯏ ꯄ꯭ꯔꯥꯏꯖ ꯃꯌꯥꯝꯗꯣ ꯇꯤꯟꯅꯔꯒ ꯑꯩꯈꯣꯏ ꯑꯗꯨꯝ ꯆꯥꯕꯅꯤ꯫ ꯑꯣ꯫ ꯍꯧꯖꯤꯛꯀꯤ ꯀꯨꯟꯊꯪ ꯄꯥꯔ ꯍꯥꯏꯕꯗꯣ ꯀꯔꯝꯕ ꯂꯩꯅꯣꯕ? ꯃꯩꯇꯩꯂꯣꯟꯗꯅ ꯀꯃꯥꯏꯅ ꯀꯧꯅꯒꯦ? ꯃꯩꯇꯩꯂꯣꯟꯗꯗꯤ ꯈꯣꯡꯒꯝ ꯃꯦꯂꯩ꯫ ꯈꯣꯡꯒꯝ ꯃꯦꯂꯩ꯫ ꯑꯗꯣ ꯆꯤꯡꯗ ꯑꯗꯨꯝ ꯐꯪꯕ꯭ꯔꯥ, ꯇꯝꯗꯁꯨ ꯐꯪꯕ꯭ꯔꯥ? ꯇꯝꯗꯁꯨ ꯍꯧꯖꯤꯛꯇꯤ ꯃꯣꯏ ꯒꯝꯂꯥꯗ ꯂꯣꯏ ꯊꯝꯅꯔꯦ, ꯑꯗꯨꯝ ꯐꯪꯕꯅꯦꯕ꯫ ꯑꯗꯣ ꯑꯌꯥꯝꯕꯗꯤ ꯆꯤꯡꯗꯒꯤ ꯍꯧꯔꯛꯄ ꯉꯥꯛꯇꯅꯤ꯫ ꯑꯣ꯫ ꯎꯃꯪꯗꯒꯤ, ꯎ ꯑꯆꯧ ꯑꯆꯧꯕꯗꯒꯤ ꯂꯣꯏꯅ ꯊꯣꯛꯂꯛꯄ꯫ ꯂꯩ ꯃꯆꯨꯁꯦ ꯑꯉꯧꯕ꯭ꯔꯥ? ꯌꯦꯜꯂꯣꯅꯤ, ꯌꯦꯜꯂꯣ꯫ ꯑꯗꯣ ꯉꯁꯥꯏ ꯏꯅꯦ ꯑꯃꯅꯁꯨ ꯍꯥꯏꯔꯦ, ꯀꯩꯅꯣ, ꯄ꯭ꯔꯥꯏꯖꯀꯨꯝꯕ ꯀꯟꯇ꯭ꯔꯤꯕ꯭ꯌꯨꯁꯟ ꯀꯩꯀꯩ ꯇꯧꯔꯒ ꯆꯥꯛ ꯆꯥꯕꯅꯤ ꯍꯥꯏ꯫ ꯑꯗꯣ ꯀꯔꯝ ꯀꯔꯝꯕ ꯏꯚꯦꯟꯅꯣ, ꯀꯩꯅꯣ, ꯂꯧꯔꯤꯁꯦ? ꯗꯥꯟꯁꯇ ꯑꯃ ꯂꯧꯔꯦ, Bible quiz, Bible recitation, volleyball. ꯑꯗꯣ ꯗꯥꯟꯁꯁꯤ ꯐꯥꯔꯁꯔ ꯁꯦꯀꯦꯟꯔ? ꯐꯥꯔꯁꯅꯦ ꯗꯥꯟꯁꯁꯦ꯫ ꯑꯣ꯫ ꯑꯗꯨꯒ ꯚꯣꯂꯤꯕꯣꯜꯁꯨ ꯐꯥꯔꯁ ꯄ꯭ꯔꯥꯏꯖ, ꯑꯗꯨꯒ ꯁ꯭ꯀꯤꯠꯁꯨ꯫ ꯑꯗꯣ ꯄ꯭ꯔꯥꯏꯖꯀꯤ, ꯀꯩꯅꯣ, ꯑꯦꯃꯥꯎꯟꯁꯦ ꯀꯌꯥꯃꯨꯛꯇꯤ ꯁꯨꯒꯦ? ꯑꯗꯨ ꯇꯣꯇꯦꯜ ꯑꯦꯃꯥꯎꯟ? ꯇꯣꯇꯦꯜ ꯑꯦꯃꯥꯎꯟꯗꯣ ꯑꯩ ꯈꯪꯗ꯭ꯔꯦ꯫ ꯑꯗꯨ ꯂꯤꯗꯔꯗ ꯂꯥꯛꯑꯁꯦ꯫ ꯁꯤ ꯂꯤꯗꯔ ꯂꯩ꯫ ꯑꯗꯨꯗꯤ ꯍꯧꯖꯤꯛꯀꯤ ꯄ꯭ꯔꯥꯏꯖꯀꯤ ꯇꯣꯇꯦꯜ ꯑꯦꯃꯥꯎꯟꯗꯣ ꯀꯌꯥꯃꯨꯛ ꯑꯣꯏꯕ꯭ꯔꯥ? ꯑꯦꯔꯥꯎꯟ 4000 ꯍꯥꯏ꯫ 4000ꯁꯦ ꯍꯧꯖꯤꯛ ꯆꯥꯛ ꯆꯥꯅꯩꯗꯅꯀꯣ, ꯅꯣꯏ ꯆꯥꯛ ꯆꯥꯅꯕꯁꯤꯗ ꯑꯇꯣꯞꯄ ꯀꯟꯇ꯭ꯔꯤꯕ꯭ꯌꯨꯁꯟ ꯀꯩꯝ ꯇꯧꯗ꯭ꯔꯕꯣ? ꯑꯗꯨꯝ ꯀꯣꯟꯅꯔꯦ? ꯀꯩ ꯀꯩ? ꯀꯟꯇ꯭ꯔꯤꯕ꯭ꯌꯨꯁꯟꯔꯣ? ꯀꯟꯇ꯭ꯔꯤꯕ꯭ꯌꯨꯁꯟ꯫ ꯈꯔ ꯇꯧꯋꯦ꯫ ꯀꯌꯥ ꯀꯌꯥ ꯇꯧꯕ꯭ꯔꯣ? ꯑꯗꯨꯝ ꯄꯤꯅꯤꯡꯕ ꯈꯣꯏꯅ ꯈꯔ ꯄꯤꯔꯦ, ꯑꯗꯨꯝ ꯑꯁꯤ ꯍꯥꯏꯕ ꯂꯩꯇ꯭ꯔꯦ꯫ ꯑꯣ꯫ ꯑꯗꯣ, ꯀꯩꯅꯣ, ꯍꯧꯈꯤꯕ ꯄ꯭ꯔꯣꯒ꯭ꯔꯥꯝꯁꯤꯡꯗꯨꯗꯤ ꯑꯗꯨꯝ ꯅꯨꯡꯉꯥꯏꯈꯤꯀꯣ? ꯌꯥꯝ ꯅꯨꯡꯉꯥꯏ꯫ ꯑꯩꯈꯣꯏ ꯒ꯭ꯔꯨꯞ, ꯁꯤ ꯒ꯭ꯔꯨꯞꯁꯤꯅ ꯐꯥꯔꯁ, ꯁꯦꯀꯦꯟꯒꯨꯝꯕ ꯇꯥꯕꯁꯤ ꯂꯤꯗꯔ ꯑꯃ ꯑꯣꯏꯕꯒꯤ ꯀꯔꯤ ꯀꯔꯤ ꯍꯥꯏꯅꯤꯡꯕ꯭ꯔꯥ? ꯁꯨꯝ ꯂꯩꯗꯅ, ꯐꯣꯡꯗꯣꯛꯅꯤꯡꯕꯗꯣ, ꯀꯩꯅꯣ, ꯁꯤ ꯂꯤꯗꯔ ꯑꯃ ꯑꯣꯏꯕꯅꯤꯅ ꯁꯣꯝꯒꯤ ꯃꯦꯝꯕꯔꯁꯤꯡꯗ ꯁꯤ ꯌꯥꯝꯅ ꯊꯥꯒꯠꯅꯤꯡꯕ ꯋꯥꯍꯩ ꯂꯩꯗꯅꯀꯣ, ꯑꯗꯣ ꯀꯔꯤ ꯀꯔꯤ ꯍꯥꯏꯅꯤꯡꯕ ꯂꯩ? ꯌꯥꯝ ꯅꯨꯡꯉꯥꯏꯌꯦ꯫ ꯑꯩꯈꯣꯏ ꯃꯌꯥꯝꯁꯤꯡ, ꯑꯩꯒꯤ ꯒ꯭ꯔꯨꯞꯁꯤꯡꯅꯁꯨ ꯐꯖꯅ ꯁꯞꯄꯣꯔꯠ ꯇꯧꯕꯤꯌꯦ ꯑꯩꯉꯣꯟꯗꯁꯨ꯫ ꯑꯗꯨꯒ ꯐꯖꯅ ꯀꯣꯑꯣꯄꯔꯦꯠ ꯇꯧꯅꯔꯒ ꯃꯄꯨꯡ ꯐꯥꯅ ꯄꯥꯡꯊꯣꯛꯑꯦ꯫ ꯑꯗꯨꯅ ꯌꯥꯝ ꯅꯨꯡꯉꯥꯏ, ꯌꯥꯝ ꯍꯔꯥꯎꯋꯦ꯫ ꯃꯊꯪꯗꯁꯨ ꯑꯗꯨꯝ, ꯍꯣꯏ꯫ ꯁꯨꯃꯥꯏꯅ ꯇꯧꯁꯤꯀꯣ꯫ ꯍꯣꯏ, ꯍꯣꯏ, ꯍꯣꯏ꯫ ꯆꯥꯛ ꯍꯥꯞꯄꯒꯦꯀꯣ꯫ ꯆꯥꯛꯁꯦ ꯍꯥꯟꯅ ꯏꯇꯩꯃ, ꯉꯁꯤ ꯆꯥꯛꯁꯦ ꯀꯔꯤ ꯀꯔꯤ ꯃꯊꯦꯜ ꯑꯣꯏꯅ ꯇꯧꯔꯒꯦ ꯉꯁꯤ ꯄ꯭ꯔꯣꯒ꯭ꯔꯥꯝꯒꯤꯁꯦ? ꯑꯣꯛꯁꯥ ꯑꯣꯏꯅ ꯇꯧꯋꯦ꯫ ꯑꯣꯛꯁꯥ? ꯑꯗꯨꯗꯤ ꯀꯦꯖꯤ ꯀꯌꯥꯃꯨꯛ ꯇꯧꯕ꯭ꯔꯥ? ꯀꯦꯖꯤ 10꯫ ꯃꯤ ꯀꯌꯥꯃꯨꯛ ꯁꯨꯕ꯭ꯔꯥ ꯃꯣꯏ ꯒ꯭ꯔꯨꯞꯀꯤ? ꯑꯦꯔꯥꯎꯟ 50, 50꯫ 50? ꯒ꯭ꯔꯨꯞꯀꯤ ꯍꯥꯏꯗꯤ ꯅꯣꯏ ꯒ꯭ꯔꯨꯞꯀꯤ ꯑꯣꯏꯅ ꯍꯥꯏꯗꯤ ꯃꯣꯏꯒꯤ ꯍꯁꯕꯦꯟꯒꯨꯝꯕ ꯌꯥꯎꯕꯒꯤ ꯇꯣꯏꯂꯦꯠ ꯑꯗꯨꯁꯨ ꯌꯥꯎꯋꯦ꯫ ꯇꯣꯇꯦꯜ ꯄꯥꯕꯒꯤ? ꯑꯗꯨ ꯌꯥꯎꯔꯒꯗꯤ ꯍꯥꯏꯕꯗꯤ ꯑꯦꯔꯥꯎꯟ 50 ꯍꯦꯟꯕ ꯑꯣꯏꯔꯁꯨ ꯌꯥꯝ 50ꯃꯛꯇꯤ ꯁꯨꯗ꯭ꯔꯦ, ꯍꯥꯏꯕꯗꯤ ꯊꯣꯛꯇꯕꯁꯨ ꯌꯥꯎꯔꯕꯅꯤꯅꯀꯣ꯫ ꯑꯗꯣ ꯀꯟꯇ꯭ꯔꯤꯕ꯭ꯌꯨꯁꯟꯁꯨ ꯇꯧꯋꯦ ꯍꯥꯏ, ꯇꯣꯇꯦꯜ ꯑꯦꯃꯥꯎꯟꯠꯀꯤꯗꯤ ꯀꯩꯅꯣ, ꯄ꯭ꯔꯥꯏꯁꯀꯤꯗꯤ ꯑꯣꯟꯂꯤ 4000 ꯍꯥꯏ, ꯑꯗꯣ ꯀꯦꯖꯤꯗꯤ 10 ꯍꯦꯟꯅ ꯇꯧꯋꯦ ꯍꯥꯏ, ꯑꯗꯣ ꯍꯣꯏ꯫ ꯍꯥꯏꯕꯗꯤ ꯀꯌꯥꯃꯨꯛꯇꯤ ꯇꯥꯕ꯭ꯔꯥ ꯄꯨꯂꯞ ꯀꯟꯇ꯭ꯔꯤꯕ꯭ꯌꯨꯁꯟ? ꯄꯔ ꯃꯦꯝꯕꯔꯗ ꯁꯕꯁꯀ꯭ꯔꯤꯞꯁꯟ ꯈꯔ ꯇꯧꯔꯦ꯫ 50 ꯔꯨꯄꯤꯁ, 50ꯒꯤ ꯆꯥꯡꯗꯀꯣ꯫ ꯑꯗꯨꯃꯥꯏꯅ ꯇꯧꯔꯦ, ꯈꯥꯏꯒꯠꯅꯔꯒ, ꯑꯗꯨꯒ ꯀꯦꯖꯤ 10 ꯂꯩꯔꯦ, ꯑꯗꯨꯒ ꯁꯤꯡꯖꯨ, ꯏꯔꯣꯟꯕ, ꯑꯗꯨꯒ ꯆꯝꯐꯨꯠꯀꯨꯝꯕꯁꯨ ꯌꯥꯎꯔꯦ꯫ ꯌꯥꯎꯋꯦ, ꯄꯥꯝꯃꯣꯏ꯫ ꯁꯤ ꯀꯀꯥ ꯂꯩꯔꯦ꯫ ꯀꯀꯥꯗ ꯉꯁꯤ ꯃꯣꯏ ꯋꯨꯃꯦꯟꯁ ꯗꯦꯒꯤ ꯄ꯭ꯔꯥꯏꯖꯅ ꯆꯥꯛ ꯆꯥꯕꯁꯦ, ꯀꯀꯥꯒꯤ ꯋꯥꯈꯜꯗ ꯀꯩ ꯋꯥꯈꯜ ꯄꯣꯛꯄꯤꯒꯦ? ꯍꯥꯏꯗꯤ ꯅꯨꯡꯉꯥꯏꯕ ꯁꯨꯝ ꯂꯩꯗꯅ, ꯃꯣꯏꯅ ꯀꯝꯄꯤꯇꯤꯁꯟꯗ ꯐꯥꯔꯁ, ꯁꯦꯀꯦꯟ ꯇꯥꯕ, ꯑꯗꯩ ꯄꯥꯔꯇꯤꯁꯤꯄꯦꯠ ꯇꯧꯕ ꯈꯨꯗꯤꯡꯗ ꯀꯔꯤ ꯃꯣꯠ ꯄꯤꯅꯤꯡꯉꯤ? ꯍꯥꯏꯗꯤ ꯍꯁꯕꯦꯟ ꯑꯃ ꯑꯣꯏꯅꯀꯣ, ꯃꯣꯏꯒꯤ ꯋꯥꯈꯜꯂꯣꯟ ꯀꯔꯤ ꯍꯥꯏꯅꯤꯡꯕ? ꯑꯩ ꯃꯣꯏ ꯅꯨꯄꯤꯁꯤꯡꯒꯤ ꯍꯁꯕꯦꯟ ꯑꯣꯏꯅ ꯑꯩꯅ ꯍꯥꯏꯅꯤꯡꯕꯗꯤ, ꯉꯁꯤ ꯃꯣꯏꯅ ꯄ꯭ꯔꯥꯏꯖ, ꯋꯨꯃꯦꯟꯁ ꯗꯦꯗ ꯃꯣꯏꯅ ꯄ꯭ꯔꯥꯏꯖ ꯃꯌꯥꯝ ꯐꯪꯉꯛꯄꯗꯣ ꯑꯩꯒꯤ ꯋꯥꯈꯜ ꯌꯥꯝꯅ ꯍꯔꯥꯎꯋꯦ꯫ ꯑꯗꯨꯅ ꯃꯈꯥ ꯇꯥꯕꯗ ꯑꯩ ꯈꯪꯗ꯭ꯔꯦ꯫ ꯀꯨꯟꯊꯪꯄꯥꯔꯒꯤ ꯏꯟꯖꯥꯡꯅꯤꯀꯣ, ꯁꯤ ꯂꯩꯔꯦꯀꯣ꯫ ꯃꯣꯏ ꯑꯣꯛꯁꯥ ꯊꯣꯡꯕ, ꯃꯣꯏꯒꯤ ꯆꯝꯐꯨꯠ ꯑꯁꯣꯝꯗ ꯂꯩꯀꯣ, ꯑꯁꯣꯝꯗ ꯆꯝꯐꯨꯠ ꯂꯩꯔꯦ꯫ ꯆꯝꯐꯨꯠ ꯃꯍꯤꯁꯤꯗꯤ ꯃꯥꯏ ꯃꯥ꯫ ꯆꯥꯛꯁꯤ ꯂꯩ꯫ ꯑꯥꯗ ꯁꯤꯡꯖꯨ ꯂꯩꯔꯦꯀꯣ꯫ ꯁꯤꯡꯖꯨ ꯂꯩꯔꯦ꯫ ꯁꯤꯡꯖꯨ ꯃꯦꯠꯂꯤ꯫ ꯀꯔꯤ ꯀꯔꯤ ꯃꯅꯥꯅꯣ ꯁꯤꯡꯖꯨꯁꯤꯕꯣ? ꯊꯩꯕꯤ ꯃꯅꯥꯒꯅꯦ, ꯀꯩꯅꯣ, ꯑꯋꯥꯊꯕꯤꯒꯅꯦ, ꯃꯤꯃꯤꯒ꯫ ꯀꯨꯝꯊꯪ ꯄꯥꯋꯔ ꯍꯥꯎꯁꯀꯤ ꯉꯁꯤ ꯑꯔꯣꯏꯕ ꯅꯨꯃꯤꯠꯀꯤ ꯆꯥꯛꯂꯦꯟ ꯊꯧꯔꯝꯁꯤꯗ ꯁꯤꯡꯖꯨ ꯌꯥꯎꯗ꯭ꯔꯗꯤ ꯌꯥꯗꯦ ꯍꯥꯏꯕꯗꯨꯗ ꯑꯩꯈꯣꯏ ꯍꯥꯏꯔꯣ꯫ ꯍꯥꯞꯄꯤꯈ꯭ꯔꯕꯅꯤ꯫ ꯁꯨꯝ ꯁꯤꯗ ꯃꯩꯇꯩ ꯅꯤꯉꯣꯜ ꯑꯃ ꯂꯩꯔꯦꯀꯣ꯫ ꯁꯤ ꯀꯩꯅꯣ, ꯅꯨꯡꯆꯥꯛ ꯃꯥꯟꯕꯤ ꯍꯥꯏꯌꯦ ꯃꯥ꯫ ꯁꯤ ꯀꯔꯤ? ꯆꯤꯡꯒꯣꯡ ꯂꯩ꯫ ꯃꯩꯇꯩ ꯅꯤꯉꯣꯜꯅ ꯃꯦꯠꯄꯅꯤꯅ ꯍꯥꯎꯒꯗꯧ ꯃꯥꯜꯂꯦ꯫ ꯍꯣꯔꯦꯟ ꯃꯍꯥꯎ ꯌꯦꯡꯉꯅꯤ꯫ ꯃꯥꯃ, ꯉꯁꯤꯒꯤ ꯆꯥꯛ ꯆꯥꯕꯁꯦ ꯀꯩ ꯀꯩ ꯋꯥꯈꯜꯗ ꯀꯩ ꯀꯩ ꯄꯣꯛꯀꯦ? ꯋꯥꯈꯜꯁꯦ ꯌꯥꯝ ꯅꯨꯡꯉꯥꯏꯔꯦ꯫ ꯍꯥꯏꯗꯤ ꯇꯁꯦꯡꯅꯃꯛꯇꯤ ꯑꯩꯈꯣꯏꯒꯤ ꯀꯔꯤ ꯍꯥꯏꯇꯥꯔꯦ, ꯃꯣꯏꯒꯤ ꯋꯨꯃꯦꯟ ꯗꯦ ꯍꯥꯏꯇꯥꯔꯦ, ꯃꯣꯏꯒꯤ ꯄ꯭ꯔꯥꯏꯖ ꯐꯪꯕꯒꯤ, ꯑꯗꯒꯤ ꯍꯥꯎꯔꯁꯨ ꯍꯥꯎꯇ꯭ꯔꯁꯨ ꯈꯔ ꯈꯤꯇꯪ ꯑꯣꯏꯔꯒꯁꯨ ꯆꯥꯃꯤꯟꯅꯁꯦꯅ ꯃꯌꯥꯝ ꯁꯤꯜ ꯂꯥꯡꯖꯔꯦ꯫ ꯑꯗꯣ ꯑꯩꯕꯨꯗꯤ ꯌꯥꯎꯗꯦꯕꯀꯣ꯫ ꯑꯗꯣ ꯑꯩꯗꯤ ꯃꯣꯏꯒꯤꯗꯃꯛꯇ ꯑꯩꯅ ꯁꯦꯕꯥ ꯈꯔ ꯇꯧꯖꯒꯦꯅ ꯁꯨꯝ ꯍꯥꯏꯇꯥꯔꯦ꯫ ꯑꯗꯣ ꯃꯥꯃ, ꯀꯩꯅꯣ, ꯋꯨꯃꯦꯟꯁ ꯗꯦꯅꯤꯅ ꯅꯨꯄꯤ ꯉꯥꯛꯇꯅꯤꯀꯣ ꯁꯤ ꯂꯩꯁꯦ꯫ ꯑꯗꯣ ꯅꯨꯄꯤꯈꯩꯗ ꯏꯟꯀꯔꯦꯖ ꯑꯣꯏꯕ ꯋꯥꯍꯩ ꯈꯔ ꯀꯩ ꯀꯩ ꯁꯨꯝ꯫ ꯍꯥꯏꯕꯗꯤ ꯃꯣꯏꯅꯁꯨ ꯑꯩꯉꯣꯟꯗ ꯁꯨꯃꯥꯏꯅ ꯍꯥꯏꯔꯤ, "ꯅꯪ ꯌꯦꯟꯁꯥꯡ ꯊꯣꯡꯕ ꯈꯔ ꯍꯩ, ꯑꯗꯩ ꯅꯪ ꯑꯝꯇ ꯂꯥꯛꯄꯤꯌꯣ꯫ ꯑꯗꯨ ꯅꯨꯄꯥ ꯃꯈꯩꯗꯤ ꯑꯌꯥꯝꯕꯗꯤ ꯀꯩꯅꯣ ꯇꯧꯗꯦ, ꯁꯞꯄꯣꯔꯠ ꯇꯧꯗꯦꯅ" ꯑꯩꯕꯨꯗ ꯑꯗꯨꯝ ꯀꯧꯁꯤꯜꯂꯒ ꯃꯣꯏꯅ ꯁꯥꯁꯦ ꯊꯣꯡꯍꯜꯂꯦ꯫ ꯁꯥꯕꯨꯗꯤ ꯑꯣꯛꯁꯥꯅꯦ꯫ ꯑꯗꯣ ꯑꯩꯅꯁꯨ ꯈꯤꯇꯪ ꯄꯥꯝꯖꯕ ꯍꯥꯏꯇꯥꯔꯦ ꯊꯣꯡꯕꯗ꯫ ꯑꯗꯣ ꯁꯞꯄꯣꯔꯠ ꯇꯧꯕꯒꯤ ꯋꯥꯍꯩꯗꯣ ꯑꯃꯅꯤ ꯁꯨꯝ ꯃꯣꯏꯗ ꯏꯟꯀꯔꯦꯖ, ꯃꯊꯪꯗꯁꯨ ꯁꯨꯃꯥꯏꯅ ꯐꯥꯔꯁ ꯁꯦꯀꯦꯟ ꯇꯥꯔꯛꯑꯣ, ꯁꯤ ꯒ꯭ꯔꯨꯞꯁꯤꯅ ꯁꯤ ꯇꯥꯔꯛꯑꯣ ꯍꯥꯏꯅ ꯅꯨꯄꯤꯈꯩꯗ, ꯒ꯭ꯔꯨꯞꯇꯤ ꯃꯊꯪ ꯆꯍꯤꯗꯗꯤ ꯇꯣꯉꯥꯟ ꯇꯣꯉꯥꯟ ꯈꯥꯏꯗꯣꯛꯄꯁꯨ ꯌꯥꯏꯀꯣ, ꯁꯤ ꯌꯥꯎꯔꯤꯁꯤꯅ ꯇꯣꯉꯥꯟ ꯇꯣꯉꯥꯟ ꯆꯠꯈꯤꯕ ꯌꯥꯏꯀꯣ꯫ ꯑꯗꯣ ꯃꯊꯪꯗꯗꯤ ꯇꯣꯉꯥꯟ ꯇꯣꯉꯥꯟ ꯒ꯭ꯔꯨꯞꯇ ꯆꯠꯈꯤꯕ ꯌꯥꯏ꯫ ꯑꯗꯨꯒ ꯇꯧꯕꯕꯨꯗꯤ ꯑꯩꯒꯤ ꯅꯨꯄꯤꯒꯤ ꯑꯇꯣꯞꯄ ꯒ꯭ꯔꯨꯞꯇ ꯇꯥꯔꯣ, ꯑꯃꯗ ꯇꯥꯔꯣ, ꯀꯝꯄꯜꯁꯔꯤ ꯑꯩꯕꯨꯗꯤ ꯃꯣꯏꯅ ꯑꯗꯨꯝ ꯀꯧꯖꯔꯛꯑꯅꯤ ꯈꯟꯖꯩ꯫ ꯑꯗꯨꯒ ꯁꯞꯄꯣꯔꯠ ꯇꯧꯕꯁꯤ ꯃꯣꯏꯒꯤꯗꯃꯛꯇꯗꯤ ꯑꯩ ꯌꯥꯝ ꯅꯨꯡꯉꯥꯏꯖꯩ ꯍꯥꯏꯇꯥꯔꯦ꯫ Thank you. ꯇꯣ꯫ ꯅꯪ ꯃꯤꯡ ꯀꯣ? ꯇꯣꯂꯤꯕꯤꯌꯥ ꯇꯣ꯫ ꯀꯩꯁꯨ, ꯀꯩꯁꯨ꯫ ꯇꯣꯂꯤꯕꯤꯌꯥ ꯇꯣ ꯀꯤꯂꯣ꯫ ꯇꯨꯝ ꯍꯧꯒꯠꯇ ꯉꯥꯏꯔꯤꯀꯣ, ꯑꯗꯨꯒꯤ ꯑꯉꯥꯡꯁꯦ, ꯀꯩ ꯍꯥꯏꯇꯥꯔꯦ, ꯋꯥ ꯉꯥꯡꯅꯤꯡꯕ ꯀꯩꯝ ꯄꯣꯛꯇ꯭ꯔꯤ ꯃꯥꯜꯂꯦ꯫ ꯄ꯭ꯔꯦꯌꯔ ꯍꯧꯖꯤꯛ ꯄꯨꯟꯅ ꯆꯥꯛ ꯆꯥꯃꯤꯟꯅꯅꯕ, ꯆꯥꯛ ꯆꯥꯕ ꯌꯥꯅꯕ ꯄ꯭ꯔꯦꯌꯔ ꯇꯧꯔꯤ ꯃꯌꯥꯝ ꯀꯣ꯫ ꯃꯔꯝꯗꯤ ꯀꯅꯤ ꯀꯥꯏ ꯋꯨꯃꯦꯟ ꯗꯦ ꯑꯔꯣ ꯀꯅꯤ ꯀꯥꯏ ꯂꯥꯛꯅ ꯀꯨꯝꯄꯨ ꯅꯌꯥ ꯊꯥꯀꯠꯅ ꯂꯣꯏꯅꯅ ꯀꯨꯝꯄꯨ ꯏꯗꯣꯝꯆꯥꯅꯤꯀꯣ, ꯉꯁꯥꯏꯗꯒꯤ ꯍꯦꯛ ꯍꯧꯕꯗꯒꯤ ꯚꯤꯗꯤꯑꯣꯁꯤ ꯑꯗꯨꯝ ꯉꯁꯥꯏ ꯖꯒꯣꯏ ꯁꯥꯕꯗꯁꯨ ꯐꯖꯅ ꯅꯤꯛꯈ꯭ꯔꯦꯀꯣ꯫ ꯑꯗꯣ ꯁꯤ ꯋꯨꯃꯦꯟꯁ ꯗꯦꯒꯤ ꯄ꯭ꯔꯥꯏꯖꯅ ꯆꯥꯛ ꯆꯥꯕꯁꯦ ꯋꯥꯈꯜꯗ ꯀꯩ ꯄꯣꯛꯄꯤ? ꯌꯥꯝ ꯍꯔꯥꯎꯕ ꯄꯣꯛꯄ꯭ꯔꯥ ꯍꯥꯏꯔꯒ ꯁꯨꯝ ꯋꯥꯈꯜꯂꯣꯟꯗ ꯍꯥꯏꯕꯤꯌꯨꯅꯦ꯫ ꯌꯥꯝ ꯍꯔꯥꯎꯕ ꯄꯣꯛꯑꯦ꯫ ꯍꯧꯖꯤꯛ ꯑꯩꯈꯣꯏ ꯆꯥꯛ ꯆꯥꯕꯁꯦ ꯌꯥꯝ ꯅꯨꯡꯉꯥꯏꯌꯦ꯫ ꯖꯒꯣꯏ ꯁꯥꯕꯁꯨ ꯌꯥꯝ ꯅꯨꯡꯉꯥꯏꯌꯦ꯫ ꯁꯤꯒꯨꯝꯕ ꯅꯨꯡꯉꯥꯏꯕꯁꯦ ꯃꯇꯨꯡꯗꯁꯨ ꯁꯨꯃꯥꯏꯅ ꯅꯨꯡꯉꯥꯏꯅꯉꯥꯏ ꯑꯩꯈꯣꯏ ꯌꯥꯎꯅ ꯃꯇꯦꯡ ꯄꯥꯡꯕꯤꯌꯨ꯫ ꯑꯗꯣ ꯒ꯭ꯔꯨꯞꯁꯦ ꯃꯊꯪ ꯆꯍꯤꯗꯤ ꯇꯣꯉꯥꯟ ꯇꯣꯉꯥꯟꯅꯁꯨ ꯆꯠꯅꯈ꯭ꯔꯅꯤꯀꯣ꯫ ꯍꯥꯏꯗꯤ ꯍꯟꯗꯛ ꯒ꯭ꯔꯨꯞ ꯇꯥꯃꯤꯟꯅꯩꯁꯦ ꯃꯊꯪ ꯆꯍꯤꯗꯤ ꯇꯥꯃꯤꯟꯅꯒꯗ꯭ꯔꯥ ꯇꯥꯃꯤꯟꯅꯔꯣꯏꯗ꯭ꯔꯥ ꯑꯗꯨ ꯈꯪꯗꯦꯕ꯫ ꯑꯗꯨꯅ ꯍꯧꯖꯤꯛ ꯃꯦꯝꯕꯔꯁꯤꯡꯗ ꯀꯩ ꯀꯩ ꯍꯥꯏꯅꯤꯡꯒꯦ? ꯃꯊꯪ ꯆꯍꯤꯗꯤ ꯄꯨꯟꯕ ꯐꯪꯒꯗ꯭ꯔꯥ ꯐꯪꯉꯣꯏꯗ꯭ꯔꯥ ꯈꯪꯗꯦꯕ꯫ ꯑꯗꯨꯅ ꯃꯦꯝꯕꯔꯁꯤꯡꯗ ꯀꯩ ꯀꯩ ꯍꯥꯏꯅꯤꯡꯒꯦ ꯁꯨꯝ ꯍꯥꯏꯕꯤꯌꯨ꯫ ꯃꯦꯝꯕꯔꯁꯤꯡꯁꯦ ꯌꯥꯝ ꯅꯨꯡꯁꯤꯌꯦ꯫ ꯍꯟꯗꯛꯀꯤ ꯒ꯭ꯔꯨꯞꯁꯦ ꯃꯊꯪ ꯆꯍꯤꯗꯕꯨꯗꯤ ꯄꯨꯜꯂꯔꯣꯏ꯫ ꯑꯗꯨꯝ ꯌꯥꯝ ꯅꯨꯡꯉꯥꯏꯔꯔꯣꯏꯗꯧꯔꯦ꯫ ꯑꯩꯒꯤ ꯋꯥꯈꯜꯗ ꯌꯥꯝ ꯄꯦꯟꯗꯦ꯫ ꯃꯊꯪ ꯆꯍꯤꯗ ꯀꯥꯏꯅꯒꯗꯧꯕꯗꯣ꯫ ꯃꯊꯪ꯫ ꯍꯥꯎꯕ꯭ꯔꯣ? ꯌꯥꯝ ꯍꯥꯎꯋꯦ꯫ ꯍꯥꯎꯋꯦ, ꯍꯥꯎꯋꯦ꯫ ꯇꯦꯇꯦ, ꯇꯨꯏꯂꯦꯀꯣ? ꯍꯥꯎꯕ꯭ꯔꯥ? ꯁꯤ ꯌꯦꯡꯉꯣꯅꯦ꯫ ꯍꯥꯏ, ꯊꯤꯒꯦ꯫ ꯏꯀꯥꯏꯈ꯭ꯔꯦ꯫ ꯑꯩꯈꯣꯏ ꯏꯆꯦꯅꯤꯀꯣ, ꯏꯆꯦꯒ꯫ ꯆꯦ, ꯍꯥꯎꯕ꯭ꯔꯣ? ꯌꯥꯝ ꯍꯥꯎꯋꯦ꯫ ꯀꯩ ꯏꯟꯖꯥꯡꯅꯣ? ꯑꯣꯛꯁꯥꯁꯨ ꯌꯥꯎꯔꯦ, ꯑꯗꯨꯒ ꯍꯟ ꯃꯔꯨ ꯄꯜꯕꯁꯨ, ꯁꯤꯡꯖꯨꯁꯨ ꯂꯣꯏ ꯌꯥꯎꯔꯦ꯫ ꯌꯥꯝ ꯍꯥꯎꯔꯦ꯫ ꯉꯁꯤ ꯀꯨꯛꯁꯦ ꯑꯗꯨꯝ ꯌꯥꯕ꯭ꯔꯥ, ꯏꯟꯖꯥꯡ ꯊꯣꯡꯕ ꯃꯤꯁꯦ? ꯌꯥꯏ, ꯌꯥꯏ꯫ ꯏꯅꯦ, ꯍꯥꯎꯕ꯭ꯔꯣ? ꯃꯥꯁꯨ ꯍꯥꯏ, ꯑꯩꯅ ꯉꯁꯥꯏ ꯏꯅꯦꯅ ꯀꯧꯔꯦ꯫ ꯍꯥꯎꯕ꯭ꯔꯣ? ꯍꯥꯎꯋꯦ, ꯍꯥꯎꯋꯦ꯫ ꯍꯥꯎꯕ꯭ꯔꯣ? ꯍꯥꯎꯋꯦ, ꯍꯥꯎꯋꯦ꯫ ꯀꯩꯀꯩ ꯃꯊꯦꯜꯔꯥ? ꯁꯤꯡꯖꯨ ꯌꯥꯎꯔꯦ, ꯏꯔꯣꯟꯕ ꯑꯃ ꯌꯥꯎꯔꯦ, ꯑꯣꯛꯁꯥ ꯊꯣꯡꯕ ꯑꯃ ꯌꯥꯎꯔꯦ꯫ ꯁꯤ ꯀꯩꯅꯣ? ꯏꯔꯣꯟꯕ꯫ ꯃꯣꯃꯣ, ꯍꯥꯎꯕ꯭ꯔꯥ? ꯍꯥꯎꯋꯦ ꯍꯥꯏꯇ꯫ ꯀꯩ ꯏꯟꯖꯥꯡꯅꯣ? ꯑꯣꯛꯁꯥ꯫ ꯑꯣꯛꯁꯥ꯫ ꯏꯆꯦ, ꯉꯁꯤꯒꯤ ꯆꯥꯛ ꯆꯥꯅꯕꯒꯤ ꯄ꯭ꯔꯣꯒ꯭ꯔꯥꯝꯁꯤ ꯋꯥꯈꯜꯂꯣꯟ ꯀꯩ ꯄꯣꯛꯄꯤ ꯋꯥꯈꯜꯗ? ꯌꯥꯝ ꯅꯨꯡꯉꯥꯏꯕ ꯐꯥꯎꯋꯦ꯫ ꯑꯗꯣ ꯒ꯭ꯔꯨꯞꯁꯦ ꯀꯨꯟꯊꯪ ꯄꯥꯔ ꯍꯥꯏꯌꯦꯀꯣ꯫ ꯑꯗꯣ ꯀꯨꯟꯊꯪ ꯄꯥꯔ ꯒ꯭ꯔꯨꯞꯁꯤꯅ ꯍꯟꯗꯛ ꯆꯍꯤ ꯄꯨꯟꯕ, ꯄꯨꯂꯞ ꯄꯨꯜꯂꯤꯁꯦ ꯃꯊꯪ ꯆꯍꯤꯗꯗꯤ ꯄꯨꯟꯒꯗ꯭ꯔꯥ ꯄꯨꯜꯂꯣꯏꯗ꯭ꯔꯥ ꯈꯪꯗꯦꯕ꯫ ꯇꯝꯕ ꯉꯝꯗꯦ ꯑꯗꯨꯗꯤ꯫ ꯑꯗꯣ ꯑꯃ ꯑꯅꯤꯕꯨꯗꯤ ꯑꯗꯨꯝ ꯌꯥꯎꯔꯛꯄ ꯌꯥꯏ꯫ ꯍꯣꯏ, ꯑꯗꯣ ꯃꯊꯪꯁꯨ ꯑꯩꯈꯣꯏꯗꯤ ꯄꯨꯟꯅꯤꯡꯉꯦ ꯁꯨꯃꯥꯏꯅ꯫ ꯃꯦꯝꯕꯔꯁꯤ ꯍꯌꯦꯡ ꯃꯊꯪꯗꯗꯤ ꯄꯨꯜꯂꯣꯏꯗꯕꯅꯤꯅ ꯃꯦꯝꯕꯔꯁꯤꯡꯗ ꯀꯩꯀꯩ ꯍꯥꯏꯅꯤꯡꯕ ꯁꯨꯝ ꯂꯩꯗꯅ, ꯋꯥꯈꯜꯂꯣꯟꯗ ꯅꯨꯡꯉꯥꯏꯇꯕ, ꯑꯗꯩ ꯄꯨꯟꯅꯤꯡꯉꯁꯨ ꯃꯊꯪꯗꯗꯤ ꯂꯤꯗꯔꯁꯤꯡꯅ ꯁꯦꯄꯔꯦꯁꯟ ꯇꯧꯔꯛꯀꯅꯤ꯫ ꯑꯗꯣ ꯋꯥꯈꯜꯂꯣꯟꯗ ꯀꯩꯀꯩ ꯅꯨꯡꯉꯥꯏꯇꯕ ꯋꯥꯍꯩ ꯑꯃꯅꯤꯇꯪ꯫ ꯑꯁ, ꯅꯨꯡꯉꯥꯏꯇꯕ ꯍꯥꯏꯔꯗꯤ ꯑꯩꯈꯣꯏ ꯒ꯭ꯔꯨꯞ ꯍꯟꯗꯛꯀꯤꯁꯦ ꯌꯥꯝ ꯅꯨꯡꯉꯥꯏꯕ ꯄꯥꯔꯇꯤꯁꯦ, ꯑꯗꯨꯅ ꯃꯊꯪꯗꯗꯤ ꯄꯨꯟꯗ꯭ꯔꯗꯤ ꯅꯨꯡꯉꯥꯏꯇ꯭ꯔꯦ꯫ ꯍꯥꯏꯕꯗꯤ ꯋꯥꯈꯜ, ꯍꯟꯗꯛꯀꯤ ꯄꯥꯔꯇꯤꯗꯤ ꯋꯥꯈꯜꯂꯣꯟ ꯌꯥꯝ ꯃꯥꯟꯅꯩꯌꯦꯕ, ꯑꯗꯨꯅ ꯃꯊꯪꯗꯗꯤ ꯇꯝꯕ ꯉꯝꯗ꯭ꯔꯦ꯫ ꯏꯆꯦꯁꯦ ꯋꯨꯃꯦꯟꯒꯤ ꯀꯩ ꯑꯣꯏꯕ꯭ꯔꯥ, ꯂꯤꯗꯔ? ꯋꯨꯃꯦꯟꯒꯤ ꯍꯥꯟꯅ ꯑꯣꯏꯔꯝꯃꯦ, ꯀꯨꯝꯁꯤꯗꯤ ꯑꯣꯏꯗꯦ꯫ ꯑꯗꯣ ꯉꯁꯤꯒꯤ ꯒ꯭ꯔꯨꯞ ꯑꯣꯏꯅ ꯆꯥꯛ ꯆꯥꯔꯤꯁꯦ, ꯋꯥꯈꯜꯗ ꯅꯨꯡꯉꯥꯏꯕ ꯄꯣꯛꯄ꯭ꯔꯥ, ꯅꯨꯡꯉꯥꯏꯇꯕ ꯄꯣꯛꯄ꯭ꯔꯥ? ꯌꯥꯝ ꯅꯨꯡꯉꯥꯏꯌꯦ꯫ ꯃꯃꯥꯡ ꯆꯍꯤꯗꯒꯤ ꯒ꯭ꯔꯨꯞꯁꯤꯡꯗꯒꯤ ꯁꯤꯅ ꯍꯦꯟꯅ ꯅꯨꯡꯉꯥꯏꯕ ꯒ꯭ꯔꯨꯞ ꯑꯣꯏꯌꯦ꯫ ꯑꯗꯣ ꯍꯟꯗꯛ ꯒ꯭ꯔꯨꯞꯁꯤꯅꯀꯣ, ꯍꯟꯗꯛ ꯒ꯭ꯔꯨꯞꯁꯦ ꯅꯨꯡꯉꯥꯏꯗꯤ ꯍꯥꯏꯈ꯭ꯔꯦꯕꯀꯣ꯫ ꯑꯗꯣ ꯃꯊꯪ ꯆꯍꯤꯗꯗꯤ ꯅꯨꯡꯉꯥꯏꯔꯁꯨ ꯄꯨꯟꯕ ꯐꯪꯕ꯭ꯔꯥ ꯐꯪꯉꯣꯏꯗꯕ꯭ꯔꯥ ꯍꯥꯏꯗꯤ ꯈꯪꯗꯦꯕ꯫ ꯈꯪꯗꯦ꯫ ꯑꯗꯣ ꯃꯦꯝꯕꯔꯁꯤꯡꯗ, ꯍꯥꯏꯗꯤ ꯃꯔꯨꯞꯁꯤꯡꯁꯨ ꯃꯌꯥꯝ ꯌꯥꯎꯔꯤꯀꯣ ꯏꯆꯦꯒꯤ꯫ ꯑꯗꯣ ꯃꯔꯨꯞꯁꯤꯡꯗ ꯀꯩꯀꯩ ꯐꯣꯡꯗꯣꯛꯅꯤꯡꯕ꯭ꯔꯥ ꯍꯥꯏꯗꯣ, ꯋꯥꯈꯜꯗ ꯄꯨꯟꯅꯤꯡꯉꯁꯨ ꯄꯨꯟꯕ ꯐꯪꯉꯣꯏꯗꯕꯅꯤꯅꯀꯣ ꯃꯊꯪꯗꯤ, ꯍꯥꯏꯗꯤ ꯂꯤꯗꯔꯁꯤꯞꯅ ꯁꯦꯄꯔꯦꯁꯟ ꯇꯧꯔꯛꯄꯒꯨꯝꯕ ꯁꯨꯝ ꯅꯥꯏꯔꯛꯀꯅꯤꯗꯅ꯫ ꯑꯗꯣ ꯃꯦꯝꯕꯔꯁꯤꯡꯗ ꯀꯩꯀꯩ ꯐꯣꯡꯗꯣꯛꯅꯤꯡꯒꯦ? ꯑꯩ ꯐꯣꯡꯗꯣꯛꯅꯤꯡꯕ ꯍꯥꯏꯕꯁꯦ, ꯍꯟꯗꯛꯀꯤ ꯁꯨꯃꯥꯏꯅ ꯑꯩꯈꯣꯏꯒꯤ ꯒ꯭ꯔꯨꯞꯁꯦ ꯌꯥꯝꯅ, ꯀꯔꯤ ꯍꯥꯏꯁꯤꯔꯥ, ꯂꯤꯡꯖꯦꯜ ꯃꯥꯟꯅꯕ, ꯁꯨꯃꯥꯏꯅ ꯑꯇꯩꯒꯤ ꯒ꯭ꯔꯨꯞꯇ ꯈꯥꯏꯗꯣꯛꯅꯈ꯭ꯔꯁꯨ, ꯇꯣꯉꯥꯟ ꯇꯣꯉꯥꯟ ꯇꯥꯈ꯭ꯔꯁꯨ, ꯁꯤꯒꯨꯝꯅ ꯊꯧꯅꯥ ꯐꯕ ꯑꯣꯏꯔꯒ ꯑꯗꯨꯝ ꯒꯦꯝꯗ ꯌꯥꯝꯅ, ꯀꯩꯅꯣ ꯍꯥꯏꯁꯤꯔꯥ, ꯄ꯭ꯔꯥꯏꯖ ꯂꯧꯕ ꯉꯝꯕ ꯒ꯭ꯔꯨꯞ ꯑꯃꯃꯝ ꯑꯣꯏꯌꯣ ꯍꯥꯏꯅ ꯍꯥꯏꯅꯤꯡꯉꯤ꯫ ꯏꯆꯦꯁꯦ ꯀꯩꯅꯣ, ꯋꯨꯃꯦꯟꯁꯀꯤ ꯑꯣꯏꯅꯁꯨ ꯁꯦꯀ꯭ꯔꯦꯇꯔꯤ ꯑꯣꯏꯀꯣ꯫ ꯑꯗꯨꯅ ꯁꯦꯀ꯭ꯔꯦꯇꯔꯤ ꯑꯃꯒꯤ, ꯀꯩ ꯍꯥꯏꯇꯥꯔꯦ, ꯂꯤꯗꯔꯁꯤꯞꯁꯨ ꯑꯣꯏꯔꯤꯀꯣ ꯍꯧꯖꯤꯛꯁꯦ꯫ ꯍꯣꯏ꯫ ꯒ꯭ꯔꯨꯞꯁꯤꯒꯤꯗꯤ ꯅꯠꯇ꯭ꯔꯒꯁꯨ꯫ ꯍꯣꯏ꯫ ꯑꯗꯣ ꯒ꯭ꯔꯨꯞꯁꯤꯒꯤ ꯑꯣꯏꯅ ꯀꯩꯅꯣ, ꯒ꯭ꯔꯨꯞꯁꯤꯗ ꯀꯔꯤ ꯑꯇꯣꯞ ꯑꯇꯣꯞꯄ ꯒ꯭ꯔꯨꯞꯇꯁꯨ ꯀꯩꯀꯩ ꯍꯥꯏꯅꯤꯡꯕ ꯋꯥꯍꯩꯁꯨ ꯃꯌꯥꯝ ꯂꯩꯔꯝꯒꯅꯦꯕꯀꯣ꯫ ꯑꯗꯣ ꯀꯩꯀꯩ ꯐꯣꯡꯗꯣꯛꯅꯤꯡꯉꯦ? ꯑꯩꯅ ꯐꯣꯡꯗꯣꯛꯅꯤꯡꯕ ꯍꯥꯏꯕꯗꯨꯗꯤ, ꯀꯨꯝꯁꯤꯒꯤ ꯁꯨꯃꯥꯏꯅ ꯋꯨꯃꯦꯟꯁ ꯗꯦꯁꯦ ꯀꯨꯝ ꯈꯨꯗꯤꯡꯒꯤ ꯇꯧꯋꯦꯕꯀꯣ꯫ ꯑꯗꯨ ꯑꯣꯏꯔꯁꯨ ꯀꯨꯝꯁꯤꯒꯤ ꯑꯃꯒ ꯑꯃꯒ ꯀꯣꯑꯣꯄꯔꯦꯁꯟ ꯂꯩꯃꯤꯟꯅꯕꯗꯣ, ꯑꯗꯨꯒꯨꯝꯅ ꯅꯦꯛꯁ ꯌꯔ, ꯅꯦꯛꯁ ꯌꯔ ꯃꯊꯪ ꯃꯊꯪꯗꯁꯨ ꯑꯗꯨꯝ ꯂꯩꯃꯤꯟꯅꯑꯣ ꯍꯥꯏꯅ ꯍꯥꯏꯕꯤꯅꯤꯡꯉꯤ꯫ ꯑꯗꯨꯒ ꯑꯩꯈꯣꯏ ꯀꯨꯝꯊꯥꯡ ꯍꯥꯎꯁꯀꯤ ꯑꯣꯏꯅ ꯉꯁꯤꯁꯦ ꯑꯌꯨꯛ ꯆꯔꯆ ꯂꯥꯛꯄ ꯃꯇꯝꯗ, ꯑꯩꯈꯣꯏꯒꯤ ꯍꯥꯎꯁꯁꯦ ꯀꯨꯝꯁꯤꯗꯤ ꯑꯣꯛꯁꯥ ꯑꯣꯏꯅ ꯆꯥꯔꯁꯦ ꯍꯥꯏꯕꯗꯨꯗ ꯑꯩ ꯌꯥꯝꯅ ꯍꯔꯥꯎꯈꯤꯕꯅꯦꯕ꯫ ꯑꯩꯒꯤ ꯐꯦꯚꯔꯥꯏꯠ ꯏꯟꯁꯥꯡꯗꯣ ꯀꯩꯅꯣ ꯄꯣꯛ ꯑꯣꯏꯕꯅꯤꯅꯀꯣ꯫ ꯑꯗꯨꯒꯤ ꯉꯁꯤꯗꯤ ꯑꯩ ꯌꯥꯝ ꯍꯔꯥꯎꯋꯦ ꯑꯁꯦꯡꯕꯗꯤ꯫ ꯑꯗꯣ ꯍꯧꯖꯤꯛ ꯁꯤꯆꯨꯋꯦꯁꯟꯁꯤ ꯃꯅꯤꯄꯨꯔꯒꯤ ꯑꯣꯏꯅ ꯀꯩꯅꯣ, ꯀ꯭ꯔꯥꯏꯁꯤꯁ ꯂꯩꯔꯤꯀꯣ꯫ ꯑꯗꯨꯅ ꯏꯆꯦꯒꯤ ꯋꯥꯈꯜꯗꯁꯨ ꯀ꯭ꯔꯥꯏꯁꯤꯁ ꯂꯩꯔꯤꯁꯦ, ꯁꯤꯒꯤ ꯃꯊꯛꯇ ꯑꯃꯨꯛ ꯄ꯭ꯔꯣꯒ꯭ꯔꯥꯝ ꯀꯩꯀꯥ ꯁꯤꯟꯕꯁꯦ, ꯑꯗꯣ ꯃꯤꯅꯁꯨ ꯁꯦꯟꯁꯇꯣ ꯇꯣꯉꯥꯟꯅ ꯄꯨꯈꯤꯕꯁꯨ ꯌꯥꯎꯒꯅꯦꯕꯀꯣ꯫ ꯑꯗꯣ ꯏꯆꯦꯒꯤ ꯃꯣꯠꯇ ꯀꯩꯀꯩ ꯐꯣꯡꯗꯣꯛꯅꯤꯡꯒꯦ, ꯁꯤꯁꯨ ꯍꯥꯏꯐꯦꯠ ꯍꯥꯏꯕꯤꯔꯝꯃꯨ꯫ ꯑꯗꯨꯗꯤ ꯀꯔꯝꯍꯥꯏꯅ ꯍꯥꯏꯁꯤꯔꯥ, ꯑꯃꯔꯣꯝꯗꯗꯤ ꯍꯣꯏ, ꯏꯔꯥꯡꯗꯤ ꯑꯩꯈꯣꯏꯁꯨ ꯅꯨꯡꯉꯥꯏꯕꯗꯤ ꯅꯨꯡꯉꯥꯏꯇꯦ, ꯑꯗꯨ ꯑꯣꯏꯔꯁꯨ ꯑꯩꯈꯣꯏꯁꯨ ꯑꯗꯨꯝ ꯆꯔꯆ ꯂꯥꯛꯄ ꯃꯇꯝꯗ ꯑꯣꯏꯔꯁꯨ, ꯌꯨꯝꯗ ꯑꯣꯏꯔꯁꯨ, ꯏꯔꯥꯡꯒꯤꯗꯃꯛꯇꯁꯨ ꯀꯟꯅ ꯄ꯭ꯔꯦꯌꯔ ꯇꯧꯕꯅꯤ꯫ ꯏꯔꯥꯡꯁꯨ ꯃꯇꯝ ꯆꯥꯅ ꯇꯣꯛꯄꯁꯨ ꯑꯣꯏꯁꯅꯨ ꯍꯥꯏꯔꯒ ꯁꯤ ꯍꯥꯏꯅꯤꯡꯉꯦ ꯑꯩꯅꯀꯣ꯫ ꯑꯗꯨꯒ ꯀꯔꯝꯍꯥꯏꯅ ꯍꯥꯏꯁꯤꯔꯥ, ꯑꯃꯁꯨ ꯑꯃꯁꯨ ꯀꯔꯝꯍꯥꯏꯅ ꯍꯥꯏꯁꯤꯔꯥ, ꯀꯣꯑꯣꯄꯔꯦꯁꯟ ꯂꯩꯅꯔꯒ ꯅꯨꯡꯉꯥꯏꯇꯦ ꯄꯥꯎ ꯇꯥꯕ ꯀꯥꯟꯗ ꯑꯃꯗ ꯁꯨꯃꯥꯏꯅ ꯇꯧꯔꯦ, ꯑꯃꯗ ꯁꯨꯃꯥꯏꯅ ꯇꯧꯔꯦ ꯍꯥꯏꯕ ꯀꯥꯟꯗ ꯑꯩꯈꯣꯏꯁꯨ ꯀꯞꯇꯕ ꯅꯠꯇꯦ, ꯑꯩꯈꯣꯏꯁꯨ ꯄꯤ ꯇꯥꯏꯌꯦ꯫ ꯌꯥꯝ ꯅꯨꯡꯉꯥꯏꯇꯦ, ꯊꯃꯣꯏꯁꯨ ꯌꯥꯝ ꯁꯣꯛꯑꯦ꯫ ꯑꯗꯨꯒ ꯑꯩꯈꯣꯏꯁꯨ ꯏꯁꯣꯔꯒꯤ ꯃꯤꯡꯗ ꯄꯥꯡꯊꯣꯛꯄꯅꯤꯅ ꯑꯁꯨꯃꯥꯏꯅ ꯑꯗꯨꯝ ꯄꯥꯡꯊꯣꯛꯈ꯭ꯔꯦ ꯍꯥꯏꯁꯤꯔꯥ꯫ ꯑꯗꯣ ꯅꯨꯡꯉꯥꯏꯔꯦ꯫ ꯑꯗꯣ ꯁꯤ ꯑꯩꯈꯣꯏꯅꯗꯤ ꯏꯅꯦ ꯊꯣꯛꯑꯦꯀꯣ꯫ ꯑꯗꯣ ꯏꯅꯦꯁꯦ ꯁꯤ ꯒ꯭ꯔꯨꯞꯁꯤꯒꯤ ꯑꯣꯏꯅ ꯑꯍꯟꯁꯨ ꯑꯣꯏꯔꯦꯀꯣ꯫ ꯑꯍꯟ ꯑꯣꯏꯕꯁꯨ ꯌꯥꯎꯋꯦ꯫ ꯑꯗꯣ ꯑꯍꯟꯒꯤ ꯃꯔꯛꯇꯗꯤ ꯑꯗꯨꯝ ꯄꯥꯔꯒꯦꯕꯀꯣ꯫ ꯑꯗꯣ ꯀꯩꯅꯣ, ꯇꯝꯕꯒꯤ, ꯀꯩ ꯍꯥꯏꯇꯥꯔꯦ, ꯄ꯭ꯔꯣꯒ꯭ꯔꯥꯝꯁꯦ ꯍꯧꯗ꯭ꯔꯤꯉꯩꯗ ꯄꯥꯔꯇꯤꯁꯤꯄꯦꯠ ꯇꯧꯕꯁꯤꯡꯗꯣ ꯄꯨꯂꯞ ꯄꯨꯟꯁꯤꯜꯂꯒ ꯗꯥꯟꯁ ꯇꯝꯕ ꯑꯣꯏꯔꯣ, ꯑꯃ ꯑꯃ ꯇꯝꯕ ꯑꯣꯏꯔꯣ, ꯇꯝꯃꯀꯥꯟꯗ ꯌꯥꯝꯅ ꯊꯋꯥꯏ ꯌꯥꯎꯅꯁꯨ ꯎꯈꯤꯕꯀꯣ ꯏꯅꯦꯁꯦ꯫ ꯑꯗꯣ ꯏꯅꯦꯒꯤ ꯋꯥꯈꯜꯂꯣꯟꯁꯨ ꯈꯔ ꯇꯥꯅꯤꯡꯕꯀꯣ꯫ ꯑꯗꯣ ꯈꯔ ꯍꯥꯏꯕꯤꯔꯛꯑꯣꯅꯦ, ꯑꯋꯥ ꯅꯨꯡꯉꯥꯏ, ꯑꯗꯩ ꯄ꯭ꯔꯣꯒ꯭ꯔꯥꯝ ꯃꯔꯛꯇ ꯋꯥꯈꯤꯕ, ꯇꯝꯕ ꯀꯥꯟꯗ ꯋꯥꯈꯤꯕ ꯃꯌꯥꯝꯗꯣ ꯍꯥꯏꯕꯤꯔꯛꯑꯣ꯫ ꯍꯣꯏ, ꯑꯩꯈꯣꯏꯒꯤ ꯋꯨꯃꯦꯟ ꯗꯦꯒꯤ ꯒ꯭ꯔꯨꯞꯁꯤꯡ ꯌꯥꯝ ꯅꯨꯡꯉꯥꯏꯌꯦ꯫ ꯀꯔꯤ ꯀꯔꯤ ꯇꯝꯕ ꯀꯥꯟꯗ, ꯗꯥꯟꯁ ꯇꯝꯕ ꯀꯥꯟꯗ ꯁꯥꯎꯅꯗꯦ, ꯄꯨꯛꯅꯤꯡ ꯌꯥꯝꯅ ꯑꯃꯗ ꯑꯣꯏꯔꯒꯀꯣ, ꯊꯧꯅꯥ ꯌꯥꯝ ꯐꯩꯌꯦꯕꯀꯣ꯫ ꯌꯥꯝ ꯅꯨꯡꯉꯥꯏꯌꯦ ꯀꯨꯝꯁꯤꯗꯤ꯫ ꯑꯗꯨ ꯁꯤꯗ ꯂꯣꯏꯔꯦ꯫ ꯑꯗꯣ ꯃꯊꯪ ꯆꯍꯤꯁꯨ ꯁꯨꯃꯥꯏꯅ ꯅꯨꯡꯉꯥꯏꯅ ꯄꯥꯡꯊꯣꯛꯄ, ꯏꯪꯅ ꯆꯤꯛꯅ ꯄꯥꯡꯊꯣꯛꯄ ꯉꯝꯕ ꯑꯣꯏꯁꯅꯨꯀꯣ꯫ ꯍꯣꯏ, ꯑꯣꯏꯁꯅꯨ꯫ ꯑꯅꯥ ꯑꯌꯦꯛꯁꯨ ꯂꯩꯇꯕꯁꯨ ꯑꯣꯏꯁꯅꯨ꯫ ꯃꯊꯪꯗ ꯌꯥꯝꯅ ꯍꯦꯟꯅ ꯑꯩꯈꯣꯏꯒꯤ ꯀꯨꯝꯍꯩꯗꯣ ꯍꯦꯟꯅ ꯄꯥꯡꯊꯣꯛꯄꯁꯨ ꯑꯣꯏꯁꯅꯨ꯫ ꯏꯁꯣꯔꯅꯁꯨ ꯆꯥꯟꯕꯤꯕꯁꯨ ꯑꯣꯏꯁꯅꯨ꯫ ꯏꯔꯥꯡꯁꯨ ꯍꯧꯖꯤꯛꯀꯤ ꯖꯥꯇꯤ ꯖꯥꯇꯤ ꯇꯣꯉꯥꯟ ꯇꯣꯉꯥꯟ ꯈꯠꯅꯕꯁꯨ ꯇꯣꯛꯄꯁꯨ ꯑꯣꯏꯁꯅꯨ, ꯃꯨꯠꯄꯁꯨ ꯑꯣꯏꯁꯅꯨ꯫ ꯁꯤꯗ ꯂꯣꯏꯔꯦ꯫ ꯑꯗꯣ ꯏꯆꯦ, ꯑꯗꯣ ꯒ꯭ꯔꯨꯞꯁꯤꯗ ꯍꯥꯟꯅ ꯀꯩꯅꯣ ꯄ꯭ꯔꯣꯒ꯭ꯔꯥꯝ ꯍꯧꯗ꯭ꯔꯤꯉꯩꯗꯁꯨꯀꯣ, ꯏꯆꯦꯁꯦ ꯑꯗꯨꯝ ꯑꯃ ꯑꯃꯒ ꯋꯥꯈꯜꯂꯣꯟ ꯊꯧꯒꯠꯄꯁꯦ, ꯏꯆꯦꯁꯨ ꯌꯥꯝꯅ ꯊꯧꯒꯠꯄꯤꯌꯦ ꯍꯥꯏꯌꯦ꯫ ꯑꯗꯣ ꯑꯩꯅ ꯁꯨꯝ ꯇꯥꯖꯕꯅꯤꯀꯣ, ꯑꯩꯅ ꯍꯥꯏꯖꯔꯤꯁꯦ꯫ ꯍꯣꯏ, ꯍꯣꯏ, ꯊꯧꯒꯠꯂꯦ ꯑꯩꯁꯨ꯫ ꯑꯗꯣ ꯏꯆꯦꯒꯤ ꯋꯥꯈꯜ ꯃꯣꯠꯇꯣ ꯑꯗꯨꯝ ꯈꯔ ꯐꯣꯡꯗꯣꯛꯄꯤꯔꯝꯃꯨꯅꯦ, ꯒ꯭ꯔꯨꯞꯁꯤꯒꯤ ꯑꯣꯏꯅ꯫ ꯑꯩꯒꯤ ꯃꯣꯠꯇꯗꯤ ꯁꯤ ꯑꯩꯈꯣꯏ ꯒ꯭ꯔꯨꯞꯁꯦ ꯀꯨꯝꯁꯤꯗꯤ ꯌꯥꯝ ꯅꯨꯡꯉꯥꯏ ꯍꯥꯏꯅ ꯈꯜꯂꯦ꯫ ꯊꯥꯞꯅ ꯊꯥꯞꯅ ꯂꯥꯛꯂꯁꯨ, ꯏꯝꯐꯥꯜꯗ ꯂꯥꯛꯄꯁꯨ ꯌꯥꯎꯏ, ꯑꯇꯩ ꯑꯇꯩꯗ ꯂꯥꯛꯄꯁꯨ ꯌꯥꯎꯏ꯫ ꯇꯝꯕ ꯀꯥꯟꯗꯀꯣ ꯑꯗꯨꯝ ꯁꯥꯎꯅꯗꯦ, ꯑꯗꯨꯝ ꯑꯩꯈꯣꯏꯒꯤ ꯊꯧꯗꯥꯡꯅꯤ ꯍꯥꯏꯅ ꯈꯜꯂꯒꯀꯣ ꯂꯣꯏꯅꯃꯛ ꯋꯥꯈꯜꯁꯦ ꯃꯥꯟꯅꯔꯒ ꯇꯝꯃꯤꯟꯅꯩ, ꯑꯗꯨꯝ ꯅꯨꯡꯉꯥꯏꯌꯦ꯫ ꯑꯗꯣ ꯃꯊꯪ ꯆꯍꯤꯁꯨ ꯍꯦꯟꯅ ꯑꯩꯈꯣꯏꯁꯨ ꯅꯨꯡꯉꯥꯏꯕ ꯐꯪꯖꯒꯦ ꯍꯥꯏꯅ ꯍꯥꯏꯅꯤꯡꯉꯤ꯫ ꯑꯗꯣ ꯍꯟꯗꯛꯀꯤ ꯄ꯭ꯔꯣꯒ꯭ꯔꯥꯝꯁꯦ, ꯄ꯭ꯔꯣꯒ꯭ꯔꯥꯝ ꯇꯥꯕ ꯆꯍꯤꯁꯤꯁꯨ ꯍꯥꯏꯗꯤ ꯃꯅꯤꯄꯨꯔꯒꯤ ꯏꯔꯥꯡꯁꯨ ꯂꯩꯀꯣ꯫ ꯑꯗꯣ ꯏꯆꯦꯒꯤ ꯋꯥꯈꯜꯗ ꯁꯤ ꯃꯅꯤꯄꯨꯔꯒꯤ ꯏꯔꯥꯡ ꯂꯩꯔꯤꯕ ꯃꯔꯛꯁꯤꯗ, ꯀ꯭ꯔꯥꯏꯁꯤꯁ ꯂꯩꯔꯤꯕ ꯃꯔꯛꯁꯤꯗ ꯑꯩꯈꯣꯏꯅ ꯄ꯭ꯔꯣꯒ꯭ꯔꯥꯝ ꯀꯩꯀꯩ ꯁꯤꯜꯂꯤꯀꯣ, ꯁꯤꯜꯂꯤꯕꯁꯤꯗ ꯃꯤꯅꯁꯨ ꯋꯥꯈꯜ ꯁꯦꯔꯥꯟ ꯇꯨꯔꯥꯟꯅ ꯈꯟꯕꯁꯨ ꯃꯌꯥꯝ ꯌꯥꯎꯔꯝꯒꯗꯣꯏꯅꯦꯕ꯫ ꯑꯗꯣ ꯏꯆꯦꯒꯤ ꯃꯣꯠ ꯁꯤꯗꯁꯨ ꯍꯥꯏꯐꯦꯠ ꯍꯥꯏꯕꯤꯔꯝꯃꯨꯅꯦ꯫ ꯑꯣ, ꯑꯩꯒꯤ ꯃꯣꯠꯇꯗꯤ ꯍꯥꯏꯅꯤꯡꯉꯦ, ꯑꯗꯨꯕꯨ ꯏꯔꯥꯡꯁꯦ ꯑꯩꯒꯤ ꯋꯥꯈꯜꯗꯁꯨ ꯌꯥꯝ ꯅꯨꯡꯉꯥꯏꯇꯦ꯫ ꯑꯗꯨꯃꯛ ꯑꯣꯏꯔꯁꯨ ꯑꯩꯈꯣꯏꯅ ꯄꯥꯡꯊꯣꯛꯏꯕ ꯄ꯭ꯔꯣꯒ꯭ꯔꯥꯝꯗꯤꯀꯣ ꯏꯁꯣꯔꯒꯤ ꯃꯔꯝꯅ ꯑꯩꯈꯣꯏꯅ ꯄꯥꯡꯊꯣꯛꯏꯁꯦ꯫ ꯑꯗꯣ ꯕꯥꯏꯕꯜꯒꯨꯝꯕ ꯄꯥꯔꯒ, ꯑꯗꯣ ꯑꯩꯈꯣꯏ ꯁ꯭ꯀꯤꯠ ꯁꯥꯟꯅꯕꯁꯨ ꯕꯥꯏꯕꯜꯒꯤ ꯃꯔꯝꯗ ꯉꯥꯛꯇ ꯁꯥꯟꯅꯕꯅꯤꯅꯀꯣ, ꯏꯔꯥꯡ ꯑꯣꯏꯔꯁꯨ ꯀꯔꯤꯁꯨ ꯀꯥꯏꯗꯦ ꯍꯥꯏꯅ ꯈꯜꯂꯦ꯫ ꯑꯗꯨꯒ ꯏꯔꯥꯡꯁꯨꯀꯣ ꯌꯥꯝ ꯅꯨꯡꯉꯥꯏꯇꯦ꯫ ꯑꯃ ꯑꯃꯒ ꯅꯨꯡꯁꯤꯅ ꯖꯥꯇꯤ ꯖꯥꯇꯤ ꯈꯥꯏꯗꯕꯤꯗ ꯅꯨꯡꯁꯤꯅ ꯂꯩꯕꯁꯦ ꯌꯥꯝ ꯄꯥꯝꯃꯦ꯫ ꯑꯁꯤꯒꯨꯝꯕ ꯑꯩ ꯍꯥꯏꯅꯤꯡꯉꯦ꯫ Thank you. ꯏꯅꯦ, ꯏꯟꯖꯥꯡꯁꯦ ꯍꯥꯎꯕ꯭ꯔꯣ, ꯏꯟꯖꯥꯡꯁꯦ? ꯏꯟꯖꯥꯡ ꯌꯥꯝ ꯍꯥꯎꯋꯦ꯫ ꯁꯤ ꯏꯟꯖꯥꯡ ꯊꯣꯡꯕꯁꯤꯁꯨ ꯃꯥꯃꯅ ꯊꯣꯡꯉꯦꯀꯣ꯫ ꯑꯗꯣ ꯃꯥꯃꯅ ꯊꯣꯡꯕꯒꯤ ꯍꯥꯎꯔꯤꯔꯥ ꯅꯠꯇ꯭ꯔꯒ? ꯃꯥꯃ ꯈꯛꯇꯪ ꯅꯠꯇꯦ, ꯃꯤ ꯑꯇꯩꯁꯨ ꯌꯥꯎꯕꯅꯦ꯫ ꯑꯗꯣ ꯃꯥꯃꯅꯗꯤ, ꯃꯥꯃꯅ ꯑꯅꯝꯕ ꯊꯣꯡꯕꯒꯨꯝ ꯇꯧꯋꯦꯀꯣ꯫ ꯑꯩꯅ ꯁꯨꯝ ꯎꯍꯧꯕꯗꯀꯣ, ꯃꯥꯃꯅ ꯑꯅꯝꯕ ꯕꯣꯖꯥꯔꯤꯁꯦ ꯃꯥꯃꯅ ꯑꯣꯏꯀꯣ꯫ ꯑꯗꯨꯅ ꯍꯥꯎꯋꯦ ꯍꯥꯏꯕ ꯃꯥꯜꯂꯤ ꯃꯥꯃꯅ ꯊꯣꯡꯕꯒꯤ꯫ ꯅꯪ ꯃꯥꯃꯗꯤ ꯑꯩꯅ ꯊꯥꯒꯠꯄ ꯅꯠꯇꯦ, ꯏꯟꯁꯥꯡ ꯊꯣꯡꯕꯗ ꯑꯗꯨꯝ ꯍꯥꯎꯕꯅꯦ꯫ ꯌꯨꯝꯗ ꯊꯣꯡꯉꯁꯨ, ꯑꯇꯩ ꯑꯇꯩꯗ ꯊꯣꯡꯉꯁꯨ ꯑꯗꯨꯝ ꯃꯥꯅ ꯏꯟꯁꯥꯡꯒꯤ ꯃꯤ ꯂꯣꯏꯅꯃꯛ ꯑꯗꯨꯝ ꯍꯥꯎꯅ ꯑꯗꯨꯝ ꯆꯥꯅꯩ꯫ ꯑꯗꯣ ꯑꯁꯤ ꯒ꯭ꯔꯨꯞꯁꯤꯒꯤ ꯃꯔꯝꯗ ꯈꯤꯇꯪ ꯍꯪꯖꯒꯦꯅꯦ꯫ ꯒ꯭ꯔꯨꯞꯁꯦ ꯃꯊꯪ ꯆꯍꯤꯗꯤ ꯅꯨꯡꯉꯥꯏꯔꯁꯨ, ꯍꯔꯥꯎꯔꯁꯨ, ꯅꯨꯡꯁꯤꯅꯔꯁꯨ, ꯃꯊꯪ ꯆꯍꯤꯗꯤ ꯄꯨꯟꯕ ꯐꯪꯉꯣꯏꯗꯅꯀꯣ꯫ ꯍꯥꯏꯗꯤ ꯂꯤꯗꯔꯁꯤꯡꯅ ꯊꯨꯒꯥꯏꯔꯛꯄꯗꯁꯨ ꯀꯅꯥꯅ ꯈꯪꯕ? ꯑꯗꯨꯅ ꯑꯗꯣ ꯂꯤꯗꯔ ꯃꯦꯝꯕꯔꯁꯤꯡꯗ ꯀꯔꯤ ꯀꯔꯤ ꯍꯥꯏꯅꯤꯡꯕ꯭ꯔꯥ? ꯃꯦꯝꯕꯔꯁꯤꯡꯗ ꯑꯩꯅ ꯍꯥꯏꯅꯤꯡꯕꯁꯦ ꯑꯗꯨꯝ ꯆꯍꯤ ꯑꯃꯈꯛꯇꯪ ꯑꯣꯏꯔꯁꯨ ꯁꯨꯃꯥꯏꯅ ꯍꯔꯥꯎ ꯅꯨꯡꯉꯥꯏꯅ ꯄꯨꯟꯅ ꯆꯥꯃꯤꯟꯅꯕꯁꯦ ꯌꯥꯝ ꯅꯨꯡꯉꯥꯏ꯫ ꯃꯣꯏꯁꯨ ꯅꯨꯡꯉꯥꯏꯔꯝꯒꯅꯤ ꯈꯜꯂꯦ ꯑꯩꯅ꯫ ꯃꯝꯈ꯭ꯔꯦ꯫ ꯃꯩꯁꯨ ꯐꯤꯛꯁ ꯇꯧꯍꯧꯗ꯭ꯔꯦꯀꯣ, ꯄꯥꯟꯈꯠꯍꯧꯗ꯭ꯔꯦ꯫ ꯑꯗꯨꯅ ꯉꯁꯥꯏꯒꯤ ꯍꯥꯏꯗꯤ ꯑꯥꯗ ꯑꯩꯈꯣꯏ ꯈꯨꯟꯒꯤ ꯊꯪꯅꯕ ꯃꯩꯇꯩ ꯈꯨꯟ ꯍꯥꯏꯇꯥꯔꯦ, ꯈꯅꯥꯔꯣꯛꯇ ꯃꯩ ꯇꯠꯄ ꯌꯥꯎꯕꯒꯤ ꯃꯩ ꯁꯝꯕ ꯈꯣꯠꯄ ꯇꯧꯕꯒꯤ ꯃꯩ ꯂꯥꯛꯑꯣꯏꯗ꯭ꯔꯥ ꯍꯥꯏꯅ ꯐꯤꯛꯁꯇꯣ ꯇꯧꯍꯧꯗ꯭ꯔꯦꯕꯀꯣ ꯃꯌꯥꯝꯀꯣ꯫ ꯑꯗꯨ ꯃꯝꯈ꯭ꯔꯦ ꯃꯌꯥꯝ꯫ ꯍꯥꯏ ꯃꯌꯥꯝ ꯇ꯫ ꯍꯥꯏ ꯃꯌꯥꯝ ꯇꯒ꯫ ꯍꯥꯏ ꯃꯌꯥꯝ ꯇ꯫ ꯍꯥꯏ ꯃꯌꯥꯝ꯫ ꯍꯥꯏ ꯃꯌꯥꯝ꯫ ꯍꯥꯏ ꯃꯌꯥꯝ ꯇ ꯏꯇ꯫ ꯇꯒ ꯁꯥ꯫ ꯍꯥꯏ ꯃꯌꯥꯝ ꯇꯒ ꯁꯥ꯫ ꯑꯄꯨꯂꯣ ꯗ ꯇꯦ꯫ ꯍꯥꯏ ꯃꯌꯥꯝ꯫ ꯀꯜꯅꯤ ꯀꯜꯕ꯫ ꯍꯥꯏ ꯃꯌꯥꯝ ꯇꯁꯤ ꯇꯁꯤ꯫ ꯍꯥꯏ ꯃꯌꯥꯝ꯫ ꯅꯨꯡꯉꯥꯏꯔꯤꯕꯣ? ꯅꯨꯡꯉꯥꯏꯔꯤꯕꯣ? ꯑꯁ, ꯏꯀꯥꯏꯕꯒꯤ꯫ ꯃꯩ ꯑꯜꯅꯤ ꯔꯥꯃꯤꯅꯣ ꯑꯜ ꯆꯪ꯫ ꯄꯥꯃꯣ ꯅꯨꯡꯂ꯫ ꯃꯣꯃꯣ꯫ ꯍꯥꯎ ꯇ꯫ ꯍꯥꯏ ꯃꯌꯥꯝ ꯇ꯫ ꯍꯥꯏ ꯃꯌꯥꯝ ꯇ꯫ ꯍꯥꯏ ꯃꯌꯥꯝ ꯍꯥꯏ ꯇ꯫ ꯃꯌꯥꯝ꯫ ꯉꯁꯤ ꯑꯣꯛꯁꯥ ꯆꯥꯔꯦ ꯇꯧꯕ꯫ ꯍꯥꯏ ꯁꯦ, ꯍꯥꯏ ꯁꯦ꯫ ꯍꯥꯏ ꯃꯌꯥꯝ ꯇ꯫ ꯌꯥꯝ ꯍꯥꯎꯕꯤꯔꯦ꯫ ꯇ꯫ ꯑꯅꯤ ꯀꯩꯁꯨ ꯂꯣ꯫ ꯑꯝꯇ ꯎꯗ꯭ꯔꯦꯀꯣ꯫ ꯑꯃꯠꯇ ꯎꯗ꯭ꯔꯦ, ꯃꯝꯈ꯭ꯔꯦ, ꯃꯩꯁꯨ ꯄꯥꯟꯍꯧꯗꯦ꯫ Last bite. ꯍꯥꯎꯈ꯭ꯔꯦ, ꯍꯥꯎꯈ꯭ꯔꯦ꯫ ꯆꯥꯛ, ꯆꯥꯛ, ꯆꯥꯛ꯫ ꯆꯥꯛ, ꯆꯥꯛ, ꯆꯥꯛ꯫ ꯈꯨꯝꯗꯦ, ꯀꯅꯥꯝ ꯈꯨꯝꯗꯦ꯫